ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ ꯒꯣꯕꯤꯟ ꯑꯦꯝ ꯁꯥꯄꯣꯟ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯈꯣꯡ ꯈꯣꯏꯔꯝꯖꯔꯤ꯫ ꯏꯆꯤꯟ ꯏꯅꯥꯎ ꯃꯌꯥꯝ ꯄꯨꯝꯅꯃꯛꯄꯨꯁꯨ, ꯑꯩꯒꯤ ꯆꯦꯅꯦꯜꯁꯤꯕꯨ ꯅꯨꯡꯁꯤꯕꯤꯗꯨꯅ ꯌꯦꯡꯕꯤꯔꯤꯕ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨꯁꯨ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ ꯒꯣꯕꯤꯟ ꯑꯦꯝ ꯁꯥꯄꯣꯟꯅ꯫ ꯑꯗꯨ ꯏꯆꯤꯟ ꯏꯅꯥꯎ ꯃꯌꯥꯝ ꯄꯨꯝꯅꯃꯛ, ꯉꯁꯤꯗꯤ ꯍꯋꯥꯏ ꯊꯔꯥꯛ, ꯀꯣꯕꯤ ꯐꯨꯟ, ꯍꯋꯥꯏ ꯃꯀꯨ ꯆꯥꯕꯤ, ꯃꯈꯌꯥ ꯃꯨꯕꯤ, ꯀꯥꯇꯤ ꯆꯞꯄꯤ, ꯑꯃꯦꯔꯤꯀꯥ ꯄꯦꯒ ꯍꯥꯏꯅꯕ ꯃꯌꯥꯝ ꯑꯗꯨꯉꯩꯗꯣ ꯄꯨꯔꯦ꯫ ꯁꯥ ꯃꯔꯣꯏ ꯌꯥꯝꯃꯦ ꯃꯌꯥꯝ, ꯉꯁꯤ ꯄꯨꯔꯤꯁꯦ ꯁꯥ ꯃꯔꯣꯏ ꯄꯨꯔꯦ꯫ ꯑꯗꯨꯒ ꯑꯗꯨ ꯁꯤꯒꯤ ꯑꯂꯨ ꯄꯨꯔꯦ꯫ ꯁꯤꯒꯤ ꯑꯥꯏꯇꯦꯝꯅꯤ ꯄꯨꯔꯤ ꯃꯌꯥꯝ꯫ ꯑꯗꯣ ꯉꯁꯤꯒꯤ ꯑꯥꯏꯇꯦꯝꯅꯤ ꯄꯨꯖꯕ ꯃꯇꯝꯗ ꯃꯌꯥꯝ, ꯂꯨꯄꯥ ꯀꯌꯥꯒꯤ ꯄꯣꯠꯅꯣ ꯄꯨꯔꯤꯁꯦ ꯑꯃꯁꯨꯡ ꯑꯗꯨꯒ ꯂꯨꯄꯥ ꯀꯌꯥ ꯁꯦꯟꯗꯣꯡ ꯇꯣꯡꯉꯤ ꯍꯥꯏꯕꯗꯨ ꯃꯌꯥꯝ ꯃꯈꯥ ꯇꯥꯅ ꯚꯤꯗꯤꯑꯣ ꯑꯁꯤ ꯌꯦꯡꯃꯤꯟꯅꯔ ꯈꯪꯃꯤꯟꯅꯁꯤ ꯏꯆꯤꯟ ꯏꯅꯥꯎ ꯃꯌꯥꯝ ꯄꯨꯝꯅꯃꯛ꯫ ꯑꯗꯨꯒ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ, ꯂꯥꯏꯛ, ꯁꯤꯌꯥꯔ, ꯀꯃꯦꯟ ꯑꯃꯃꯝ ꯇꯧꯕꯤꯔꯝꯃꯨ ꯏꯆꯤꯟ ꯏꯅꯥꯎ ꯃꯌꯥꯝ ꯄꯨꯝꯅꯃꯛ꯫ ꯑꯗꯨ ꯍꯧꯖꯤꯛ ꯄꯨꯡ 11 ꯇꯥꯔꯦ ꯃꯌꯥꯝ, ꯄꯨꯡ 11ꯗ ꯑꯩꯈꯣꯏ ꯌꯨꯝꯗ ꯊꯣꯛꯇꯣꯏꯅꯤ ꯃꯌꯥꯝ꯫ ꯑꯗꯨ ꯆꯠꯄ ꯍꯧꯔꯁꯦ ꯃꯌꯥꯝ꯫ ꯑꯗꯨꯗꯤ ꯃꯐꯝꯗꯨ ꯌꯧꯔꯒ ꯑꯃꯨꯛ ꯎꯠꯆꯔꯒꯦ, ꯕꯖꯥꯔꯗꯨ ꯌꯧꯔꯒ ꯃꯌꯥꯝ ꯆꯠꯂꯁꯦ ꯑꯗꯨꯗꯤ꯫ ꯏꯆꯤꯟ ꯏꯅꯥꯎ ꯃꯌꯥꯝ ꯄꯨꯝꯅꯃꯛ, ꯅꯥꯒꯥꯃꯄꯥꯟ ꯌꯧꯁꯤꯜꯂꯛꯑꯦ꯫ ꯍꯧꯖꯤꯛꯇꯨ ꯅꯥꯒꯥꯃꯄꯥꯟ ꯌꯧꯁꯤꯜꯂꯛꯑꯦ꯫ ꯍꯧꯖꯤꯛ ꯅꯥꯒꯥꯃꯄꯥꯟꯒꯤ ꯐꯤꯕꯝ ꯂꯩꯔꯦ꯫ ꯁꯣꯝꯗ ꯑꯝꯇ ꯂꯥꯛꯇ꯭ꯔꯤ꯫ ꯁꯤꯗ ꯄꯣꯠ ꯂꯩꯔꯦ, ꯑꯩ ꯄꯣꯠꯁꯤꯡ ꯂꯩꯔꯦ꯫ ꯁꯣꯝ ꯂꯩꯔꯦ꯫ ꯁꯤꯗ ꯄꯣꯠ ꯈꯔ ꯊꯥꯔꯦ꯫ ꯁꯨꯃꯥꯏꯅ ꯇꯧꯋꯦ ꯃꯌꯥꯝ꯫ ꯑꯗꯣ ꯃꯊꯪ ꯃꯊꯪ ꯑꯃꯨꯛ ꯎꯍꯟꯖꯔꯒꯦ ꯃꯌꯥꯝ꯫ ꯂꯨꯃꯥꯏ ꯐꯤ ꯑꯝꯇ ꯊꯥꯗ꯭ꯔꯤ ꯃꯌꯥꯝ꯫ ꯍꯣꯔꯦꯟ ꯉꯥꯏꯍꯥꯛ ꯂꯩꯔꯒ ꯑꯃꯨꯛ ꯎꯍꯟꯖꯔꯒꯦ ꯃꯌꯥꯝ꯫ ꯎꯏꯌꯦ, ꯅꯪ ꯎꯏꯌꯦ꯫ ꯁꯤ ꯎꯔꯤꯃꯛꯇ ꯎꯕ, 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 ꯎꯏꯌꯦ꯫ ꯑꯣ, ꯒꯣꯕꯤꯟ ꯎꯏꯌꯦ꯫ ꯑꯣ, ꯐꯔꯦ, ꯐꯔꯦ꯫ ꯑꯣꯀꯦ, ꯔꯣꯖꯔ ꯎꯔꯗꯤ ꯌꯥꯔꯦ꯫ ꯅꯪꯗꯣ ꯍꯥꯞꯇꯣꯛ ꯍꯥꯞꯆꯤꯟ ꯍꯥꯞꯄꯤꯔꯝꯃꯣ꯫ ꯍꯥꯞꯇ꯭ꯔꯦ, ꯆꯥꯗꯦ, ꯑꯗꯨꯝ ꯂꯩ, ꯑꯇꯣꯞꯄꯗ ꯉꯥꯛꯇ꯫ ꯌꯥꯗꯦ꯫ ꯑꯣ, ꯂꯨꯄꯥ 10 10 ꯌꯥꯕꯅꯤ꯫ ꯑꯣ, ꯃꯄꯨꯟꯒꯤ ꯋꯥ ꯅꯠꯇꯦ, ꯂꯨꯄꯥ 10 10ꯅꯤ꯫ ꯑꯩꯁꯨ ꯃꯤꯉꯣꯟꯗꯩ ꯂꯧꯔꯛꯏꯅꯤ, ꯈꯪꯗꯦ꯫ 50 ꯐꯥꯎꯗꯤ ꯌꯥꯗ꯭ꯔꯣ ꯁꯦ? ꯌꯥꯗꯦ꯫ ꯍꯥ? ꯌꯥꯗꯦ꯫ ꯑꯁꯣꯝ ꯃꯤ ꯀꯣꯕꯤ ꯃꯅꯥ ꯂꯧ ꯑꯃꯨꯛ ꯀꯥꯞꯄꯣ, ꯁꯣꯝ ꯅꯥꯀꯟꯗ꯫ ꯍꯌꯦꯡ ꯏꯇꯩꯃ ꯈꯪꯗꯦ, ꯅꯣꯡ ꯄꯥꯟꯕꯅꯤꯅ ꯈꯪꯗꯦ, ꯇꯝꯕ ꯉꯝꯗꯦ꯫ ꯅꯣꯡ ꯄꯥꯟꯕꯅꯤ ꯂꯥꯛꯑꯔꯣꯏ꯫ 15꯫ ꯃꯔꯤ ꯂꯣꯏꯁꯤꯜꯂꯦ꯫ ꯏꯆꯤꯟ ꯏꯅꯥꯎ ꯃꯌꯥꯝ ꯄꯨꯝꯅꯃꯛ ꯍꯋꯥꯏ ꯀꯣꯕꯤ ꯕꯣꯔꯥ ꯑꯍꯨꯝ ꯃꯔꯤ ꯂꯩꯔꯤ꯫ ꯀꯦꯡꯉꯣꯏꯁꯨ ꯂꯧꯗꯣꯏꯕ? ꯋꯥꯒꯥꯏ꯫ ꯀꯛꯆꯤꯡ ꯗꯤꯁꯇ꯭ꯔꯤꯛꯇꯒꯤ ꯂꯥꯛꯄ ꯑꯩꯈꯣꯏꯒꯤ ꯏꯌꯥꯝꯕ ꯒꯣꯕꯤꯟ꯫ ꯑꯃ, ꯑꯅꯤ, ꯑꯍꯨꯝ, ꯃꯔꯤ꯫ ꯀꯣꯕꯤ ꯐꯖ ꯐꯖꯕ ꯃꯌꯥꯝ ꯑꯃ ꯌꯣꯜꯂ ꯂꯩꯔꯦ꯫ ꯅꯠꯇꯦꯗ, ꯕꯦꯒ ꯃꯔꯤꯔ ꯍꯥꯏꯕ꯫ ꯒꯣꯕꯤꯟꯒꯤ ꯀꯣꯕꯤ꯫ ꯀꯅꯥꯅꯣ ꯁꯤ? ꯃꯌꯦꯛ ꯁꯦꯡꯉꯦꯍꯦ꯫ ꯉꯁꯤ ꯅꯣꯡꯃꯒꯤ ꯁꯤꯟꯊꯥ ꯄꯥꯡꯕ ꯍꯧꯔꯦ꯫ ꯍꯧꯔꯦ꯫ ꯎꯆꯥꯕꯤ ꯄ꯭ꯔꯦꯛ ꯄ꯭ꯔꯦꯛ ꯂꯥꯎꯕꯤ꯫ ꯊꯛ ꯊꯛ ꯂꯥꯎꯕꯤ꯫ ꯍꯋꯥꯏ ꯂꯩꯔꯦ꯫ ꯄ꯭ꯔꯦꯛ ꯄ꯭ꯔꯦꯛ ꯂꯥꯎꯕꯤ꯫ ꯁꯥ ꯃꯔꯣꯏ, ꯁꯥ ꯃꯔꯣꯏ ꯂꯩꯔꯤ꯫ ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ, 10, ꯍꯥ? ꯍꯥꯞꯄ ꯌꯥꯗꯦ, ꯏꯇꯩꯃ꯫ ꯁꯤꯅ ꯌꯥꯔꯦ꯫ ꯊꯥꯛ ꯊꯥꯛ ꯂꯥꯎꯕꯤ ꯍꯋꯥꯏ ꯊꯔꯥꯛ ꯂꯩꯔꯦ ꯃꯌꯥꯝ꯫ ꯑꯁꯦꯝꯕ ꯂꯩꯔ ꯂꯥꯛꯄꯤꯌꯨ ꯃꯌꯥꯝ꯫ ꯀꯩꯅꯣꯒꯤ ꯑꯩꯈꯣꯏꯒꯤ ꯂꯝꯇꯥ ꯊꯥꯡꯖꯒꯤ ꯃꯌꯥꯝ꯫ ꯄ꯭ꯔꯦꯛ ꯄ꯭ꯔꯦꯛ ꯂꯥꯎꯕꯤ, ꯊ꯭ꯔꯦꯛ ꯊ꯭ꯔꯦꯛ, ꯊꯥꯛ ꯊꯥꯛ ꯂꯥꯎꯕꯤ ꯍꯋꯥꯏ ꯊꯔꯥꯛ꯫ ꯑꯁꯨꯕ ꯀꯌꯥꯒꯤ? 500ꯒꯤ꯫ ꯂꯨꯄꯥ 300ꯒ ꯀꯌꯥꯅꯣ ꯌꯥꯎꯔꯝꯒꯅꯤ, 330꯫ ꯑꯁ, ꯄꯩꯁꯥ ꯄꯥꯊꯣꯛꯍꯦ, ꯂꯥꯏꯅꯤ ꯆꯥꯟꯗꯣꯏꯔ ꯏꯔꯥꯏꯗꯣꯏꯔ ꯒ꯭ꯌꯥꯟ ꯇꯥꯗꯦ꯫ 330꯫ 45, ꯂꯨꯄꯥ 300, 15, 345꯫ 100 ꯀꯌꯥ ꯇꯧꯔꯤꯅꯣ ꯁꯤꯕꯣ? 115꯫ ꯂꯧꯕꯤꯌꯨ, ꯄ꯭ꯔꯦꯛ ꯄ꯭ꯔꯦꯛ ꯂꯥꯎꯕꯤꯌꯨ꯫ ꯄ꯭ꯔꯣꯛ ꯄ꯭ꯔꯣꯛ ꯂꯥꯎꯕ, ꯄ꯭ꯔꯣꯛ ꯄ꯭ꯔꯣꯛ ꯂꯥꯎꯕ꯫ ꯀꯣꯛ ꯆꯤꯛꯏ꯫ ꯄ꯭ꯔꯦꯛ ꯄ꯭ꯔꯦꯛ ꯂꯥꯎꯕꯤ꯫ ꯇꯨꯝꯁꯤꯠ ꯐꯥꯗꯕꯒꯤ ꯀꯣꯛ ꯆꯤꯛꯏ ꯈꯟꯗꯦ, ꯅꯪꯒꯤ ꯅꯈꯣꯟ ꯇꯥꯕꯗ꯫ ꯑꯩ ꯈꯣꯟꯖꯦꯜ ꯇꯥꯕ ꯃꯤ ꯀꯛꯆꯤꯡ ꯅꯨꯄꯤꯅꯤ, ꯃꯥ ꯀꯩꯅꯣ, ꯑꯆꯥꯄꯣꯠ ꯂꯥꯛꯆꯔꯤꯅꯤ꯫ ꯑꯩꯅ ꯁꯨꯃꯥꯏꯅ ꯂꯥꯎ, ꯍꯔꯥꯎ꯫ ꯏꯃꯥ, ꯌꯥꯗꯦ꯫ ꯀꯔꯤ, ꯃꯥꯙꯕꯇꯤ ꯀꯥꯗꯤ ꯍꯣꯔꯦꯟ ꯉꯥꯏꯍꯥꯛ ꯄꯤꯒꯦ꯫ ꯈꯔ ꯂꯥꯛꯅꯕ ꯍꯧꯅꯔꯦ꯫ ꯑꯗꯨꯝ ꯈꯨꯖꯨꯃꯥꯟ, ꯇꯥꯕꯨꯟ ꯈꯨꯖꯨꯃꯥꯟꯂꯣꯝꯒꯤ ꯏꯆꯤꯟ ꯏꯅꯥꯎ ꯃꯌꯥꯝꯁꯦ ꯂꯥꯛꯄ ꯍꯧꯔꯦ꯫ ꯋꯥꯛꯁꯤꯐꯥꯏꯒꯤ ꯂꯥꯛꯄ ꯍꯧꯔꯦ꯫ ꯉꯁꯥꯏ ꯃꯤ ꯇꯤꯜꯂꯝꯂꯕꯗꯣ ꯐꯖꯅ ꯇꯤꯟꯈꯠꯅꯔꯦ꯫ ꯁꯣꯝꯗ ꯁꯤ ꯂꯩ ꯍꯧꯖꯤꯛ꯫ ꯗꯨꯀꯥꯟ ꯒꯣꯗꯥꯎꯟ ꯗꯨꯀꯥꯟꯁꯨ ꯈꯔ ꯊꯣꯡ ꯍꯥꯡꯅꯔꯦ ꯃꯌꯥꯝ꯫ ꯃꯈꯥ ꯇꯥꯕ ꯃꯊꯪ ꯃꯊꯪ ꯌꯦꯡꯃꯤꯟꯅꯁꯤ ꯏꯆꯤꯟ ꯏꯅꯥꯎ ꯃꯌꯥꯝ ꯄꯨꯝꯅꯃꯛ꯫ ꯍꯋꯥꯏ ꯃꯀꯨ ꯆꯥꯕꯤ, ꯑꯂꯨ ꯄ꯭ꯔꯦꯛ ꯄ꯭ꯔꯦꯛ ꯂꯥꯎꯕꯤ ꯂꯩꯔꯦ, ꯁꯥ ꯑꯃ ꯂꯩꯔꯦ꯫ ꯀꯣꯕꯤ ꯐꯨꯜ ꯁꯤ ꯈꯛꯇ ꯉꯥꯏꯁꯜꯂꯛꯑꯦ꯫ ꯃꯅꯥ ꯈꯔ, ꯀꯣꯕꯤ ꯐꯨꯜ ꯕꯦꯒ ꯑꯃ, ꯑꯅꯤ, ꯑꯍꯨꯝ, ꯃꯔꯤ, ꯃꯉꯥ, ꯕꯦꯒ ꯃꯉꯥ ꯇꯔꯨꯛ ꯈꯛꯇ ꯉꯥꯏꯁꯜꯂꯛꯑꯦ꯫ ꯁꯤ ꯂꯩꯔꯦ ꯍꯧꯖꯤꯛ꯫ ꯍꯧꯖꯤꯛ ꯍꯧꯖꯤꯛ ꯂꯩꯔꯤꯕ ꯀꯟꯗꯤꯁꯟ꯫ ꯃꯤꯅ ꯀ꯭ꯔꯤꯛ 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 ꯈꯔ ꯏꯟꯅꯔꯛꯄ ꯇꯥꯏꯃꯤꯡ ꯑꯣꯏꯔꯦ ꯍꯧꯖꯤꯛ꯫ ꯂꯝꯇꯥꯏ ꯊꯥꯡꯖ, ꯍꯌꯦꯡꯒꯤ ꯃꯊꯪ, ꯉꯁꯤ ꯊꯔꯁꯗꯦ, ꯐ꯭ꯔꯥꯏꯗꯦ, ꯁꯇꯔꯗꯦ ꯅꯨꯃꯤꯠꯇ ꯂꯝꯇꯥꯏ ꯊꯥꯡꯖ ꯐꯖꯔꯦ, ꯃꯩ ꯍꯧꯔꯦ, ꯄꯣꯠꯇꯤ ꯄ꯭ꯔꯦꯛ ꯄ꯭ꯔꯦꯛ ꯀꯥꯞꯄꯦ꯫ ꯍꯋꯥꯏꯁꯦ ꯄ꯭ꯔꯦꯛ ꯄ꯭ꯔꯦꯛ ꯂꯥꯎꯕꯤꯅꯤ, ꯐꯖꯕꯤꯅꯤ꯫ ꯄ꯭ꯔꯦꯛ ꯄ꯭ꯔꯦꯛ ꯂꯥꯎꯕꯤ ꯍꯋꯥꯏ ꯊ꯭ꯔꯥꯛ꯫ ꯄ꯭ꯔꯦꯛ ꯄ꯭ꯔꯦꯛ ꯂꯥꯎꯕꯤ ꯍꯋꯥꯏ ꯊ꯭ꯔꯥꯛ꯫ ꯄ꯭ꯔꯦꯛ ꯄ꯭ꯔꯦꯛ ꯂꯥꯎꯕꯤ꯫ ꯄ꯭ꯔꯦꯛ ꯄ꯭ꯔꯦꯛ ꯂꯥꯎꯕꯤ꯫ ꯐꯖꯕꯅꯤ꯫ ꯄ꯭ꯔꯦꯛ ꯄ꯭ꯔꯦꯛ ꯂꯥꯎꯕꯤ꯫ ꯃꯁꯛ ꯐꯖꯕ꯫ ꯃꯁꯛ ꯑꯗꯨꯛꯀꯤ ꯃꯇꯤꯛ ꯐꯖꯕ ꯃꯁꯛ꯫ ꯄ꯭ꯔꯦꯛ ꯄ꯭ꯔꯦꯛ ꯂꯥꯎꯕꯤ꯫ ꯀꯩ ꯂꯝꯗꯅꯣ ꯏꯃꯥ? ꯑꯣ, ꯑꯅꯛꯄꯗ꯫ ꯉꯥꯔꯤ ꯒꯥꯔꯤꯗ ꯀꯩ ꯂꯝꯗꯒꯤ ꯏꯃꯥꯗꯤ? ꯃꯣꯡꯁꯥꯡꯒꯩꯗꯒꯤ꯫ ꯑꯣ꯫ ꯃꯈꯣꯏ ꯃꯌꯥꯝꯁꯤꯅ ꯏꯃꯥ, ꯃꯈꯣꯏ ꯃꯌꯥꯝꯁꯤꯅꯅꯦ, ꯊꯝꯕꯗꯅꯦ ꯃꯁꯥ ꯁꯣꯏꯗꯣꯏꯅꯤꯀꯣ, ꯃꯈꯣꯏ ꯌꯥꯎꯔꯝꯕꯗꯣ ꯖꯔ ꯁꯣꯛꯆꯟꯈꯤꯗꯅꯅꯦ, ꯂꯣꯏ ꯌꯥꯗꯕꯅꯤ꯫ ꯑꯩꯈꯣꯏ ꯂꯨꯄꯥ ꯀꯌꯥꯝ ꯂꯧꯒꯦ ꯍꯥꯏꯕꯅꯣ? ꯀꯌꯥꯝ ꯂꯧꯒꯦ? ꯕꯣꯔꯥ ꯂꯧꯔꯒꯅ ꯂꯨꯄꯥ 40 ꯁꯥꯏ, ꯀꯦꯖꯤ 20, 10, 20 ꯂꯧꯔꯒꯅ꯫ ꯆꯨꯔ ꯂꯧꯔꯒ ꯂꯨꯄꯥ 45꯫ ꯕ꯭ꯔꯣꯀꯣꯂꯤ ꯌꯦꯡꯉꯨ, ꯍꯧꯖꯤꯛ ꯃꯥ ꯂꯧꯅ ꯄꯤꯔꯕꯅꯤ꯫ ꯀꯦꯖꯤ 10 ꯂꯧꯒꯦ, ꯄꯤꯒꯦ, ꯏꯃꯥꯒꯤ ꯄꯤꯊꯣꯛꯀꯦ, ꯖꯔꯥꯗ ꯀꯦꯖꯤ 5, 4.5꯫ ꯊꯥꯡꯒꯠꯂꯣ ꯁꯨꯃꯥꯏꯅ꯫ ꯍꯥ, ꯂꯨꯄꯥ 70꯫ ꯇ꯭ꯔꯦꯛ ꯇ꯭ꯔꯦꯛ ꯂꯥꯎꯕꯤꯌꯨ꯫ ꯏꯃꯥ, ꯍꯪꯒꯥꯝꯄꯥꯟ ꯌꯥꯎꯗꯕꯅꯤ, ꯏꯃꯥ꯫ ꯑꯩꯒꯤ ꯁꯤꯗ ꯐꯝꯕꯅꯤ, ꯏꯃꯥ, ꯂꯥꯛꯑꯣ, ꯁꯤꯟꯕ ꯂꯥꯛꯑꯣ꯫ ꯐꯖꯗꯦꯅ꯫ ꯑꯁꯣꯏ ꯌꯥꯎꯕ꯭ꯔꯣ? ꯍꯥ? ꯑꯁꯣꯏ ꯌꯥꯎꯕ꯭ꯔꯣ? ꯑꯁꯣꯏꯕ ꯍꯥꯏꯗꯤ ꯀꯩꯅꯣ? ꯀꯤꯂꯣ ꯂꯧꯒꯦ, ꯑꯁꯣꯏ ꯌꯥꯎꯒꯗ꯭ꯔꯥ? 500ꯒꯤ? ꯌꯥꯎꯕ ꯌꯥꯏ, ꯏꯇꯩꯃ꯫ ꯌꯥꯎꯔꯗꯤ ꯂꯧꯕꯤꯒꯦ꯫ ꯑꯩ ꯈꯥꯃꯦꯟ ꯑꯁꯤꯟꯕ ꯑꯣꯜꯂꯒꯦ꯫ ꯂꯧꯕꯤꯌꯨ, ꯂꯧꯕꯤꯌꯨ, ꯁꯦ, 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 ꯁꯦ꯫ ꯏꯇꯩꯃ ꯃꯌꯥꯝꯅ ꯂꯩꯅꯕꯅꯦ ꯑꯩ ꯌꯣꯟꯈꯥꯏꯁꯦ꯫ ꯏꯇꯩꯃ ꯍꯣꯏ ꯃꯌꯥꯝꯅ ꯂꯩꯅꯕꯅꯦ ꯑꯩ ꯌꯣꯟꯖꯔꯤꯁꯦ꯫ ꯗ꯭ꯔꯥꯛ, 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 ꯗ꯭ꯔꯥꯛ ꯂꯧꯊꯔꯣ꯫ 60 ꯁꯥꯕ ꯌꯥꯗ꯭ꯔꯣ? ꯍꯥ? ꯀꯤꯂꯣ ꯑꯝꯇꯪ ꯂꯧꯒꯦ꯫ ꯏꯇꯩꯃ 60ꯗꯤ ꯌꯥꯗꯦ, ꯏꯇꯩꯃ 65 ꯂꯧꯔꯦ, ꯂꯨꯄꯥ 5 ꯈꯛꯇꯪ, ꯏꯇꯩꯃ ꯅꯅꯥꯎ ꯇꯣꯡꯉꯦ, ꯏꯇꯩꯃ ꯍꯣꯜꯁꯦꯜ ꯄ꯭ꯔꯥꯏꯁꯁꯦ꯫ ꯑꯅꯤ ꯂꯧꯔꯒꯦꯀꯣ ꯑꯗꯨꯗꯤ꯫ ꯂꯧꯔꯣ, ꯑꯅꯤ ꯂꯧꯔꯣ, 140꯫ ꯑꯩꯗꯤ ꯍꯣꯡ ꯍꯣꯡ ꯄꯤꯕ ꯅꯨꯄꯥꯅꯤ, ꯌꯥꯝ꯫ ꯀꯩꯅꯣꯅꯦ ꯍꯥꯏꯁꯤꯕꯣ? 65 ꯍꯥꯏꯕ ꯅꯠꯇ꯭ꯔꯣ? 65 ꯍꯥꯏꯗꯤ 70 ꯍꯥꯏꯕ, 75ꯗ ꯌꯨꯝꯗꯩ ꯂꯧꯔꯦꯕ, ꯂꯨꯄꯥ 70, 5 5 ꯈꯛꯇꯅꯦꯕ ꯁꯦꯟꯗꯣꯡ꯫ ꯍꯥ? ꯑꯗꯨꯅ ꯀꯌꯥ ꯑꯣꯜꯂꯤꯕ? ꯁꯤꯁꯨ 70꯫ ꯃꯤ ꯌꯨꯇꯨꯕ ꯇꯧꯔꯤꯅꯤ꯫ ꯃꯁꯛ ꯊꯤ ꯍꯣꯏ, ꯑꯩꯕꯨ ꯅꯝꯃꯤ ꯆꯥꯟꯁꯤꯗ ꯃꯁꯛ ꯐꯖꯕ ꯑꯃ ꯂꯩꯗꯅ꯫ ꯑꯅꯤ ꯈꯛꯇꯅꯤꯀꯣ꯫ ꯌꯥꯔꯦ, ꯌꯥꯔꯦ, ꯌꯥꯔꯦ꯫ ꯑꯁꯤ ꯕꯣꯔꯥꯗ ꯍꯨꯟꯗꯣꯛꯂꯣ, ꯑꯗꯨ ꯇꯧ꯫ ꯕꯣꯔꯥ ꯃꯁꯤꯡꯗꯣ꯫ ꯃꯔꯤ ꯍꯨꯜꯂꯣ꯫ ꯃꯈꯨꯠꯂꯣ ꯍꯧꯖꯤꯛꯀꯤꯗꯨ ꯍꯋꯥꯏꯔꯣ? ꯍꯋꯥꯏꯗꯤ ꯍꯋꯥꯏ ꯍꯥꯞꯄꯕꯅꯤ꯫ ꯏꯃꯥ꯫ ꯑꯩ 140 ꯑꯃ꯫ ꯂꯧꯊꯔꯛꯑꯣ ꯑꯃꯨꯛꯀ꯫ 11꯫ 100ꯒꯤ꯫ 111꯫ ꯅꯪꯒꯤꯁꯦ ꯀꯩ ꯃꯈꯥ ꯇꯥꯔꯛꯀꯅꯨ꯫ ꯍꯣ, ꯍꯣ, ꯍꯣ꯫ ꯑꯣ, ꯃꯣꯏ ꯐꯥꯔꯁ ꯀ꯭ꯂꯥꯁ ꯇꯥꯔꯕ꯫ ꯍꯌꯦꯡ ꯃꯊꯪ ꯐꯥꯔꯁ ꯀ꯭ꯂꯥꯁ꯫ ꯌꯥꯗꯦ꯫ ꯃꯤ ꯇꯥꯔꯦ, ꯔꯥꯁꯄ꯭ꯔꯤꯕꯣ꯫ ꯏꯆꯤꯟ ꯏꯅꯥꯎ ꯃꯌꯥꯝ ꯄꯨꯝꯅꯃꯛ, ꯍꯧꯖꯤꯛ ꯀꯣꯕꯤ ꯀꯩ ꯃꯌꯥꯝ ꯂꯩꯕ ꯉꯁꯥꯏ ꯁꯤꯗ ꯂꯩꯕ ꯂꯩꯇ꯭ꯔꯦ, ꯃꯌꯥꯝꯁꯤ ꯀꯣꯕꯤ ꯑꯅꯤ ꯂꯧꯈ꯭ꯔꯦ, ꯃꯔꯣꯏ ꯈꯤꯇꯪ ꯉꯥꯏꯁꯜꯂꯦ, ꯍꯋꯥꯏ ꯊꯔꯥꯛ ꯀꯩ ꯂꯣꯏ ꯂꯣꯏꯁꯤꯜꯂꯦ ꯃꯌꯥꯝ꯫ ꯑꯗꯣ ꯉꯁꯤꯒꯤ ꯂꯨꯄꯥ ꯀꯌꯥ ꯂꯦꯝꯃꯤꯅꯣ, ꯀꯃꯥꯏꯅ ꯇꯧꯔꯤꯅꯣ ꯍꯥꯏꯕꯗꯣ ꯃꯌꯥꯝ, ꯂꯨꯄꯥ ꯀꯌꯥꯒꯤ ꯄꯣꯠ ꯄꯨꯔꯛꯀꯦ ꯍꯥꯏꯕꯗꯨ ꯏꯆꯤꯟ ꯏꯅꯥꯎ ꯃꯌꯥꯝ ꯄꯨꯝꯅꯃꯛ ꯑꯩ ꯄꯥꯔꯀꯤꯡ ꯌꯧꯔꯒ ꯑꯃꯨꯛ ꯎꯠꯆꯔꯒꯦ, ꯃꯊꯪ ꯃꯊꯪ ꯌꯦꯡꯃꯤꯟꯅꯔꯁꯤ꯫ ꯃꯌꯥꯝ, ꯏꯆꯤꯟ ꯏꯅꯥꯎ ꯃꯌꯥꯝ ꯄꯨꯝꯅꯃꯛ, ꯃꯌꯥꯝ ꯑꯃ ꯌꯧꯁꯤꯟꯖꯔꯦ꯫ ꯑꯗꯣ ꯉꯁꯤꯒꯤ ꯉꯔꯥꯡ ꯂꯧꯈꯤꯕ ꯄꯩꯁꯥ ꯇꯣꯇꯦꯜ ꯑꯦꯃꯥꯎꯟ ꯂꯨꯄꯥ 15,000ꯒ ꯀꯩꯅꯣ ꯂꯧꯋꯦꯕꯀꯣ, 15ꯒ, 15,000ꯃꯨꯛ ꯆꯥꯡ ꯍꯥꯏꯇꯥꯔꯦ꯫ ꯀꯣꯕꯤ ꯀꯦꯖꯤ ꯁꯥ ꯃꯔꯣꯏ 500 ꯑꯃ, ꯁꯥ ꯃꯔꯣꯏ 100 ꯑꯃ, 250 ꯑꯃ ꯂꯧꯕ, ꯍꯋꯥꯏ ꯀꯥꯆꯤ ꯆꯥꯄꯤ ꯀꯦꯖꯤ 8 ꯑꯃ, ꯍꯋꯥꯏ ꯃꯀꯨ ꯆꯥꯕꯤ ꯀꯦꯖꯤ 11 ꯑꯃ, ꯃꯈꯌꯥꯠ ꯃꯥꯟꯕꯤ 16 ꯑꯃ, ꯀꯣꯕꯤ 33, 27, ꯁꯨꯃꯥꯏꯅ ꯇꯧꯔ, ꯍꯥꯏꯗꯤ ꯃꯌꯥꯝ ꯀꯩꯅꯣ ꯇꯧꯔꯗꯤ ꯁꯨꯃꯥꯏꯅ ꯂꯧꯔꯦ꯫ ꯂꯨꯄꯥ 15,000 ꯄꯣꯠ ꯂꯧꯔꯛꯄꯅꯦꯕꯀꯣ꯫ ꯁꯤꯗ ꯂꯤꯁꯇꯨ ꯁꯤꯗ ꯂꯩꯔꯦ ꯃꯌꯥꯝ꯫ ꯑꯗꯨ ꯑꯩ ꯄꯩꯁꯥ ꯂꯨꯄꯥ ꯀꯌꯥ ꯉꯁꯤ ꯄꯣꯠꯁꯤ ꯌꯦꯡꯉꯦ ꯃꯌꯥꯝ꯫ ꯑꯗꯨ ꯑꯦꯀꯥꯎꯟ ꯂꯨꯄꯥ 4,000 ꯑꯃꯗꯤ ꯀꯥꯞꯄ ꯌꯥꯎꯔꯦ꯫ ꯑꯗꯨ ꯁꯤ ꯂꯩ ꯄꯩꯁꯥꯁꯦ꯫ ꯆꯥꯝꯃꯁꯤ ꯌꯥꯎꯗꯦ꯫ ꯂꯨꯄꯥ ꯀꯌꯥ ꯂꯦꯝꯃꯦ ꯑꯗꯨ ꯃꯌꯥꯝ ꯌꯦꯡꯒꯦ꯫ ꯑꯦꯀꯥꯎꯟ ꯂꯨꯄꯥ 4,000 ꯑꯃꯗꯤ ꯌꯥꯎꯔꯦꯕꯀꯣ꯫ 500 ꯕꯤꯠ ꯂꯩꯌꯦ꯫ ꯂꯩꯌꯦ꯫ ꯀꯔꯤ? ꯁꯤꯅ 500 ꯈꯛꯀꯤ ꯉꯥꯛꯇ ꯑꯣꯏꯔꯦ ꯅꯨꯡꯉꯥꯏꯔꯦ꯫ 4000 ꯑꯃ ꯍꯥꯏꯔꯣ, ꯋꯥꯔꯤ ꯋꯥ ꯁꯤꯗ ꯂꯩꯔꯤꯁꯦ꯫ ꯂꯨꯄꯥ 4000 ꯑꯃ ꯌꯥꯎꯋꯦꯀꯣ꯫ ꯃꯔꯤ, 5000, 6000, 7000, 8000, 9000, 10000, 11000, 112, 113, 114, 115, 115 ꯂꯩꯔꯦ꯫ ꯑꯗꯣ ꯑꯩꯈꯣꯏꯅ, ꯑꯩ ꯕꯖꯥꯔ ꯂꯨꯄꯥ 1000 ꯌꯥꯎꯋꯦ, ꯃꯔꯨꯞ ꯊꯥꯡꯕ ꯑꯃ, 1000 ꯊꯥꯡꯕꯀꯣ꯫ ꯑꯗꯨ 15000ꯁꯤ ꯂꯩꯔꯦ, ꯃꯥꯒꯤ ꯁꯦꯂꯦꯞꯇꯨꯁꯨ ꯂꯩꯔꯦ꯫ 1000, 2000 ꯂꯩꯔꯦ ꯁꯤꯗꯩꯗ꯫ ꯒꯥꯔꯤ ꯚꯔꯥ ꯈꯥꯏꯗꯣꯛꯇꯦ, 2000꯫ ꯁꯤꯗ 2000 ꯂꯦꯝꯃꯦ꯫ ꯒꯥꯔꯤ ꯚꯔꯥ ꯈꯥꯏꯗꯣꯛꯅꯕꯁꯦ ꯌꯥꯎꯗ꯭ꯔꯦ꯫ 2000, 3000 ꯍꯥꯏꯔꯣ, ꯀꯩꯅꯣꯗꯨꯒ꯫ ꯉꯁꯥꯏ ꯃꯔꯨꯞꯀꯤ ꯂꯨꯄꯥ 3000ꯅꯦꯕ ꯁꯤ ꯂꯩꯔꯤꯁꯦ꯫ ꯄꯩꯁꯥ ꯄꯣꯔꯛꯄꯁꯦ ꯅꯣꯡꯃꯇꯁꯨ ꯁꯦꯒꯥꯏꯗꯕꯤ ꯄꯣꯔꯛꯑꯣ꯫ ꯑꯩ ꯒꯥꯔꯤ ꯚꯔꯥꯒꯤ ꯑꯩ ꯉꯔꯥꯡ ꯂꯨꯄꯥ 300 ꯄꯤ, ꯂꯨꯄꯥ 3000, 300, 300ꯅꯦꯕ ꯁꯤ꯫ 1000 ꯈꯥꯏꯗꯣꯛꯈ꯭ꯔꯦ, ꯃꯥꯏ ꯑꯃ, ꯑꯅꯤ, ꯑꯍꯨꯝ, ꯃꯔꯤ, ꯃꯉꯥ꯫ ꯂꯨꯄꯥ 1300 ꯈꯥꯏꯗꯣꯛꯈ꯭ꯔꯦ꯫ ꯑꯗꯩ 1000 ꯂꯦꯝꯃꯦ ꯁꯤꯅꯦ꯫ 1000, 2000, 3200, 300, 400, 500, 600, 700꯫ 3700 ꯃꯌꯥꯝ꯫ ꯂꯨꯄꯥ 40ꯅꯦ꯫ 3700 ꯂꯦꯝꯃꯦ ꯇꯨ꯫ ꯍꯣꯏ꯫ ꯁꯪꯒꯣꯝ ꯂꯣꯟꯅꯤ꯫ ꯀꯌꯥ? 3700꯫ ꯑꯁꯤ 4000 ꯑꯃ ꯌꯥꯎꯋꯦ ꯑꯦꯀꯥꯎꯟꯗ꯫ 4000 ꯍꯥꯏꯔꯣ ꯋꯥꯔꯤꯕꯨ꯫ 1000, ꯌꯥꯔꯦ, ꯃꯔꯤ꯫ ꯍꯟꯖꯟ ꯍꯟꯖꯟ ꯊꯤꯔꯒ ꯆꯣꯡꯊꯣꯔꯛꯇꯧꯒꯤ ꯅꯠꯇ꯭ꯔꯣ? ꯍꯟꯖꯟ ꯍꯟꯖꯟ ꯊꯤ ꯃꯆꯥ ꯄꯣꯛꯄ ꯌꯦꯡꯉꯦ ꯇꯣ꯫ 4000, 5000, 6000, 7000, 8000, 9000, 10000, 11000, 112, 113, 115꯫ ꯁꯦꯂꯦꯞꯁꯤꯗ ꯐꯥꯒꯠꯈ꯭ꯔꯦ꯫ ꯑꯗꯨ ꯑꯇꯣꯡꯕ ꯁꯨꯝ 1000, 2000, ꯂꯤꯁꯤꯡ ꯀꯌꯥ ꯚꯔꯥ ꯂꯩꯔꯦ? 200, 300, 400, 500, 600, 700꯫ 3700, 700 ꯂꯦꯝꯃꯦ, 3700 ꯂꯦꯝꯃꯦ꯫ ꯉꯁꯤꯗꯤ ꯑꯗꯨ ꯑꯇꯩ ꯅꯠꯇꯦ, ꯂꯝꯇꯥꯏ ꯊꯥꯡꯖ ꯑꯣꯏꯕꯩꯀꯣ꯫ ꯄꯣꯠꯁꯤ ꯌꯣꯟꯕ ꯅꯨꯡꯉꯥꯏꯕ ꯅꯠꯇꯦ, ꯄꯣꯠꯁꯨ ꯌꯥꯝ ꯄꯨ, ꯒꯥꯔꯤ ꯂꯣꯛ ꯂꯣꯛ ꯄꯨꯕꯅꯤꯅ꯫ ꯌꯥꯝ ꯅꯨꯡꯉꯥꯏ ꯃꯌꯥꯝ꯫ ꯁꯨꯃꯥꯏꯅ ꯇꯧꯗꯅ ꯅꯨꯡꯇꯤꯒꯤ ꯂꯦꯝꯖꯒꯦ ꯃꯌꯥꯝ, ꯅꯨꯡꯇꯤꯒꯤ ꯂꯦꯝꯕ ꯅꯠꯇꯦ ꯃꯌꯥꯝ꯫ ꯑꯗꯣ ꯉꯁꯤꯒꯤ ꯑꯣꯏꯅꯗꯤ ꯀꯥꯏꯅꯕ ꯌꯥꯊꯪ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ, ꯂꯥꯏꯛ, ꯁꯤꯌꯥꯔ, ꯀꯃꯦꯟ ꯇꯧꯕꯤꯔꯝꯃꯨ꯫ ꯃꯌꯥꯝ ꯄꯨꯝꯅꯃꯛ ꯌꯥꯏꯐꯔꯦ꯫ ꯀꯥꯏ ꯅꯝꯗꯣꯏꯁꯤꯕꯣ? ꯌꯥꯏꯐꯔꯦ꯫ ꯀꯥꯏ ꯅꯝꯗꯣꯏꯅꯣ? ꯄꯣꯔꯛꯑꯣ꯫